ꯂꯈꯤꯄꯨꯔ ꯑꯣꯟꯂꯥꯏꯟꯅ ꯄꯨꯊꯣꯛꯆꯕ ꯑꯦꯄ꯭ꯔꯤꯜꯒꯤ ꯇꯥꯡ 6, ꯁꯒꯣꯜꯁꯦꯟ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯔꯥꯁꯇ꯭ꯔꯄꯇꯤ ꯗ꯭ꯔꯧꯄꯗꯤ ꯃꯨꯔꯃꯨ ꯅꯨꯃꯤꯠ ꯍꯨꯝꯅꯤꯒꯤ ꯈꯣꯡꯆꯠꯇ ꯉꯁꯤ ꯑꯁꯥꯝꯗ ꯊꯨꯡꯂꯔꯒꯅꯤ꯫ ꯃꯈꯥ ꯇꯥꯅ ME TET exam ꯄꯥꯡꯊꯣꯛꯂꯔꯣꯏ ꯍꯥꯏꯅ ꯑꯁꯥꯝ ꯂꯩꯉꯥꯛꯅ ꯂꯥꯎꯊꯣꯛꯈ꯭ꯔꯦ꯫ ꯑꯁꯥꯝꯒꯤ MBBSꯀꯤ ꯔꯤꯖꯜꯠ ꯍꯥꯏꯗꯣꯛꯈ꯭ꯔꯦ꯫ ꯃꯅꯤꯄꯨꯔꯤ ꯃꯍꯩꯔꯣꯏ 12 ꯃꯥꯏ ꯄꯥꯛꯂꯛꯈ꯭ꯔꯦ꯫ ꯃꯤꯀꯞ ꯊꯣꯛꯂꯁꯤ ꯑꯩꯈꯣꯏ ꯍꯥꯏꯕ ꯈꯣꯡꯆꯠꯀꯤ ꯃꯈꯥ ꯆꯠꯊꯔꯛꯄ ꯑꯣꯏꯅ ꯖꯤꯔꯤꯘꯥꯠꯇ ꯃꯥꯏꯐꯥꯒꯤ ꯃꯤꯐꯝ ꯄꯥꯡꯊꯣꯛꯈ꯭ꯔꯦ꯫ ꯑꯣꯖꯥ ꯌꯨꯝꯅꯥꯝ ꯔꯥꯝꯀꯨꯃꯥꯔ ꯑꯃꯗꯤ ꯒꯨꯔꯨ ꯊꯥꯅꯤꯜ ꯂꯩꯈꯤꯗꯕꯗ ꯃꯈꯥ ꯇꯥꯅ ꯑꯋꯥꯕ ꯐꯣꯡꯗꯣꯛꯅꯔꯛꯂꯤ꯫ National Institute of Taekwondo ꯑꯃꯔꯥꯘꯥꯠ ꯀꯁꯥꯔꯒꯤ ꯁꯥꯟꯅꯔꯣꯏꯁꯤꯡꯅ ꯃꯦꯗꯜ ꯀꯌꯥꯃꯔꯨꯝ ꯐꯪꯂꯛꯈ꯭ꯔꯦ ꯑꯃꯁꯨꯡ ꯖꯤꯔꯤꯕꯥꯝ ꯉꯝꯈꯩ ꯀꯟꯕ ꯂꯨꯞꯅ ꯃꯅꯤꯄꯨꯔꯒꯤ CMꯒꯤ ꯃꯤꯠꯌꯦꯡ ꯆꯤꯡꯁꯤꯜꯂꯛꯂꯤ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯔꯥꯁꯇ꯭ꯔꯄꯇꯤ ꯗ꯭ꯔꯧꯄꯗꯤ ꯃꯨꯔꯃꯨ ꯅꯨꯃꯤꯠ ꯍꯨꯝꯅꯤꯒꯤ ꯈꯣꯡꯆꯠꯇ ꯉꯁꯤ ꯑꯁꯥꯝꯗ ꯊꯨꯡꯂꯔꯒꯅꯤ꯫ ꯀꯥꯖꯤꯔꯪꯒꯥ ꯅꯦꯁꯅꯦꯜ ꯄꯥꯔꯛꯇ ꯁꯥꯃꯨ ꯌꯣꯛꯈꯠꯄꯒ ꯃꯔꯤ ꯂꯩꯅꯅ ꯑꯦꯛꯖꯤꯕꯤꯁꯟ ꯑꯃ ꯍꯧꯗꯣꯛꯀꯅꯤ, ꯂꯣꯏꯅꯅ ꯖꯤꯞ ꯁꯐꯥꯔꯤ ꯇꯧꯒꯅꯤ꯫ ꯍꯌꯦꯡ ꯏꯔꯥꯏ ꯅꯨꯃꯤꯠꯇ ꯄ꯭ꯔꯣꯖꯦꯛꯠ ꯑꯦꯂꯤꯐꯦꯟꯠ ꯃꯥꯏ ꯄꯥꯛꯅ ꯆꯍꯤ 30 ꯆꯨꯞꯅ ꯆꯠꯊꯔꯛꯄꯒꯤ ꯊꯧꯔꯝ ꯄꯥꯡꯊꯣꯛꯀꯅꯤ꯫ ꯔꯥꯁꯇ꯭ꯔꯄꯇꯤꯅ ꯒꯧꯍꯥꯇꯤ ꯍꯥꯏ ꯀꯣꯔꯠꯀꯤ ꯄ꯭ꯂꯥꯇꯤꯅꯝ ꯖꯨꯕꯤꯂꯤꯒꯤ ꯊꯧꯔꯝꯗꯁꯨ ꯁꯔꯨꯛ ꯌꯥꯒꯅꯤ꯫ ꯃꯈꯥ ꯇꯥꯅ MEꯒꯤ Teachers Eligibility Test, TET exam ꯄꯥꯡꯊꯣꯛꯂꯔꯣꯏ ꯍꯥꯏꯅ ꯑꯁꯥꯝ ꯂꯩꯉꯥꯛꯀꯤ ꯃꯍꯩ ꯃꯁꯤꯡ ꯂꯣꯏꯁꯪꯒꯤ ꯃꯥꯏꯀꯩꯗꯒꯤ ꯍꯥꯏꯈ꯭ꯔꯦ꯫ ꯄꯟꯕ ꯌꯥꯏ, ꯆꯍꯤ ꯑꯁꯤꯒꯤ ꯖꯅꯋꯥꯔꯤ ꯊꯥꯗ ꯔꯥꯖ꯭ꯌ ꯑꯁꯤꯒꯤ ꯑꯣꯏꯅ ꯃꯊꯪ ꯆꯍꯤ 2 ꯇꯦꯠ ꯑꯦꯛꯖꯥꯝ ꯄꯥꯡꯊꯣꯛꯂꯣꯏ ꯍꯥꯏꯕ ꯋꯥꯐꯝꯁꯨ ꯐꯣꯡꯗꯣꯛꯈꯤꯕ ꯂꯩꯈ꯭ꯔꯦ꯫ ꯍꯧꯖꯤꯛ ꯂꯩꯔꯤꯕ ꯑꯍꯥꯡꯕ ꯐꯝꯒꯤ ꯃꯁꯤꯡꯒ ꯆꯥꯡꯗꯝꯅꯕꯗ ꯇꯦꯠ ꯄꯥꯁ ꯇꯧꯔꯕ ꯀꯦꯟꯗꯤꯗꯦꯠꯀꯤ ꯃꯁꯤꯡ ꯌꯥꯝꯅ ꯂꯩꯕꯅ ꯊꯧꯔꯥꯡ ꯑꯁꯤ ꯂꯧꯈꯠꯄꯅꯤ ꯍꯥꯏꯅ ꯑꯁꯥꯝꯒꯤ ꯃꯍꯩ ꯃꯁꯤꯡꯒꯤ ꯃꯟꯇ꯭ꯔꯤ ꯔꯅꯣꯖ ꯄꯦꯒꯨꯅ ꯐꯣꯡꯗꯣꯛꯈ꯭ꯔꯦ꯫ ꯑꯗꯨꯝ ꯑꯣꯏꯅꯃꯛ, ꯁꯤ-ꯇꯦꯠ ꯄꯥꯁ ꯇꯧꯕ ꯀꯦꯟꯗꯤꯗꯦꯠꯁꯤꯡ ꯍꯟꯗꯛ ꯆꯍꯤꯗꯒꯤ ꯍꯧꯗꯨꯅ ꯊꯕꯛ ꯊꯥꯕ ꯌꯥꯔꯒꯅꯤ ꯍꯥꯏꯈꯤ꯫ ꯑꯁꯥꯝꯒꯤ MBBSꯀꯤ ꯔꯤꯖꯜꯠ ꯍꯥꯏꯗꯣꯛꯈ꯭ꯔꯦ꯫ ꯔꯥꯖ꯭ꯌ ꯑꯁꯤꯒꯤ ꯄꯥꯁ ꯇꯧꯈꯤꯕ ꯑꯄꯨꯟꯕ ꯃꯍꯩꯔꯣꯏ 587ꯀꯤ ꯃꯅꯨꯡꯗ ꯃꯅꯤꯄꯨꯔꯤ ꯃꯍꯩꯔꯣꯏ 12 ꯃꯥꯏ ꯄꯥꯛꯂꯛꯈ꯭ꯔꯦ꯫ ꯁꯤꯜꯆꯔ ꯃꯦꯗꯤꯀꯦꯜ ꯀꯣꯂꯦꯖꯇꯒꯤ ꯃꯦꯃ ꯁꯤꯡꯍ ꯔꯦꯡꯛ 105ꯗ ꯄꯥꯁ ꯇꯧꯈꯤ꯫ ꯃꯍꯥꯛ ꯎꯗꯥꯔꯕꯣꯟ ꯕꯥꯗꯨꯒꯣꯔꯗꯒꯤ ꯍꯔꯤꯀꯨꯃꯥꯔ ꯁꯤꯡ ꯑꯃꯗꯤ ꯕꯥꯁꯨꯃꯇꯤ ꯁꯤꯡꯒꯤ ꯃꯆꯥꯅꯨꯄꯤꯅꯤ꯫ ꯑꯣꯔꯤꯌꯦꯟꯇꯦꯜ ꯍꯥꯏ ꯁ꯭ꯀꯨꯜ ꯑꯃꯗꯤ ꯔꯥꯃꯥꯅꯨꯖ ꯒꯨꯞꯇ ꯖꯨꯅꯤꯌꯔ ꯀꯣꯂꯦꯖꯇꯒꯤ ꯃꯍꯩ ꯇꯝꯂꯛꯈꯤꯕꯅꯤ꯫ ꯑꯁꯥꯝ ꯃꯦꯗꯤꯀꯦꯜ ꯀꯣꯂꯦꯖ ꯗꯤꯕ꯭ꯔꯨꯒꯔꯗꯒꯤ ꯕꯤ ꯑꯚꯤꯖꯤꯠ ꯁꯔꯃꯥ ꯔꯦꯡꯛ 108ꯗ ꯄꯥꯁ ꯇꯧꯈꯤ꯫ ꯂꯈꯤꯄꯨꯔ ꯀꯣꯟꯁꯇꯤꯇ꯭ꯌꯨꯑꯦꯟꯁꯤꯒꯤ ꯃꯅꯨꯡ ꯆꯟꯕꯗ ꯄꯨꯊꯤꯈꯥꯜꯗꯒꯤ ꯕꯤ ꯁꯨꯙꯥꯟꯁꯨ ꯁꯔꯃ ꯑꯃꯗꯤ ꯁꯅꯥꯕꯤ ꯁꯔꯃꯒꯤ ꯃꯆꯥꯅꯨꯄꯥꯅꯤ꯫ ꯁꯤꯜꯆꯔ ꯃꯦꯗꯤꯀꯦꯜ ꯀꯣꯂꯦꯖꯇꯒꯤ ꯔꯥꯖꯀꯨꯃꯥꯔ ꯄ꯭ꯔꯤꯇꯝ ꯁꯅꯥ, ꯆꯥꯟꯗꯝ ꯂꯩꯀꯥꯏ NG school ꯁꯣꯅꯥꯏꯗ ꯑꯣꯖꯥ ꯑꯣꯏꯔꯝꯕ ꯂꯩꯈꯤꯗ꯭ꯔꯕ ꯔꯥꯖꯀꯨꯃꯥꯔ ꯄꯀꯥꯁꯅꯥ ꯑꯃꯁꯨꯡ ꯁꯤꯜꯆꯔ ꯃꯦꯗꯤꯀꯦꯜ ꯀꯣꯂꯦꯖꯀꯤ ꯑꯦꯛꯁ ꯅꯔꯁꯤꯡ ꯃꯦꯇ꯭ꯔꯣꯟ ꯑꯦꯜ ꯁꯨꯔꯨꯆꯤ ꯗꯦꯕꯤꯒꯤ ꯃꯆꯥꯅꯨꯄꯥ ꯑꯇꯣꯝꯕꯅꯤ꯫ ꯁꯤꯜꯆꯔ ꯍꯣꯂꯤ ꯀ꯭ꯔꯣꯁꯇ ꯀ꯭ꯂꯥꯁ 10 ꯐꯥꯎꯕ ꯇꯝꯂꯒ 11 ꯑꯃꯗꯤ 12ꯅ ꯁꯤꯜꯆꯔ ꯔꯥꯃꯥꯅꯨꯖ ꯀꯣꯂꯦꯖꯇ ꯇꯝꯂꯛꯈꯤ꯫ ꯃꯥꯏ ꯄꯥꯛꯂꯛꯈ꯭ꯔꯕ ꯑꯇꯩ ꯃꯍꯩꯔꯣꯏꯁꯤꯡꯗꯤ ꯋꯥꯏ ꯁꯨꯄ꯭ꯔꯤꯌꯥ ꯁꯤꯡ, ꯁꯤꯜꯆꯔ ꯃꯦꯗꯤꯀꯦꯜ ꯀꯣꯂꯦꯖ, ꯔꯦꯡꯛ 78, ꯎꯔꯤꯈꯦꯟꯕꯝ ꯁꯗꯥꯅꯟꯗ ꯁꯤꯡ, ꯑꯁꯥꯝ ꯃꯦꯗꯤꯀꯦꯜ ꯀꯣꯂꯦꯖ ꯗꯤꯕ꯭ꯔꯨꯒꯔ, ꯔꯦꯡꯛ 83, ꯈꯨꯃꯨꯛꯆꯝ ꯔꯤꯅꯥ ꯂꯛꯁꯃꯤ ꯗꯦꯕꯤ, ꯒꯧꯍꯥꯇꯤ ꯃꯦꯗꯤꯀꯦꯜ ꯀꯣꯂꯦꯖ, ꯔꯦꯡꯛ 131, ꯑꯦꯜ ꯑꯖꯤꯅꯥ ꯁꯤꯡꯍ, ꯑꯁꯥꯝ ꯃꯦꯗꯤꯀꯦꯜ ꯀꯣꯂꯦꯖ ꯗꯤꯕ꯭ꯔꯨꯒꯔ, ꯔꯦꯡꯛ 136, ꯈꯦꯇ꯭ꯔꯤꯃꯌꯨꯝ ꯅꯤꯔꯥ ꯗꯦꯕꯤ, ꯁꯤꯜꯆꯔ ꯃꯦꯗꯤꯀꯦꯜ ꯀꯣꯂꯦꯖ, ꯔꯦꯡꯛ 249, ꯃꯣꯏꯔꯥꯡꯊꯦꯝ ꯃꯦꯅꯣꯀꯥ ꯗꯦꯕꯤ, ꯑꯁꯥꯝ ꯃꯦꯗꯤꯀꯦꯜ ꯀꯣꯂꯦꯖ ꯗꯤꯕ꯭ꯔꯨꯒꯔ, ꯔꯦꯡꯛ 251, ꯃꯧꯁꯨꯃꯤ ꯗꯦꯕꯤ, FAA medical college Barpeta, rank 297, ꯁꯤꯕꯦꯟꯗꯨ ꯁꯤꯡꯍ, ꯁꯤꯜꯆꯔ ꯃꯦꯗꯤꯀꯦꯜ ꯀꯣꯂꯦꯖ, ꯔꯦꯡꯛ 323 ꯑꯃꯁꯨꯡ ꯑꯁꯥꯝ ꯃꯦꯗꯤꯀꯦꯜ ꯀꯣꯂꯦꯖ ꯗꯤꯕ꯭ꯔꯨꯒꯔꯗꯒꯤ ꯁꯆꯤꯟꯗ꯭ꯔ ꯁꯤꯡꯍꯅꯤ꯫ ꯃꯥꯏꯐꯥꯒꯤ ꯃꯤꯀꯞ ꯊꯣꯛꯂꯁꯤ ꯑꯩꯈꯣꯏ ꯍꯥꯏꯕ ꯈꯣꯜꯂꯥꯎ ꯄꯨꯗꯨꯅ ꯆꯠꯂꯤꯕ ꯈꯣꯡꯆꯠꯀꯤ ꯃꯈꯥ ꯇꯥꯅ ꯉꯔꯥꯡ ꯖꯤꯔꯤꯘꯥꯠ ꯂꯈꯤꯅꯒꯔꯗ ꯂꯈꯤꯅꯒꯔ ꯗꯤꯕꯂꯞꯃꯦꯟ ꯀ꯭ꯂꯕꯅ ꯁꯤꯜ ꯂꯥꯡꯗꯨꯅ ꯄꯥꯡꯊꯣꯛꯈꯤꯕ ꯃꯤꯐꯝ ꯑꯃꯗ ꯃꯤꯐꯝ ꯃꯄꯨ ꯑꯣꯏꯅ ꯄꯥꯎꯅꯝ ꯑꯔꯨꯟ, ꯑꯊꯣꯏꯕ ꯃꯤꯊꯨꯡꯂꯦꯟ ꯑꯣꯏꯅ ꯈꯣꯝꯗ꯭ꯔꯥꯝ ꯔꯇꯟ, ꯀꯟꯁꯜꯇꯦꯇꯤꯚ ꯀꯃꯤꯇꯤ ꯃꯦꯝꯕꯔ UCM, ꯃꯤꯊꯨꯡꯂꯦꯟ ꯑꯣꯏꯅ ꯑꯦꯜ ꯖꯥꯗꯨꯃꯅꯤ, ꯑꯦꯗꯚꯥꯏꯖꯔ UPF, Nongthombam ꯔꯨꯄꯆꯟꯗ꯭ꯔ ꯁꯤꯡ, ꯄ꯭ꯔꯁꯤꯗꯦꯟꯠ UPF, ꯕꯦꯅꯤ ꯃꯤꯁ꯭ꯔ, ꯄ꯭ꯔꯁꯤꯗꯦꯟꯠ ꯑꯝꯄꯥꯜ, ꯁꯗꯥꯅꯟꯗ ꯃꯤꯇꯩ, ꯄ꯭ꯔꯁꯤꯗꯦꯟꯠ JDO, Thangjam ꯕ꯭ꯔꯣꯖꯦꯟ, ꯄ꯭ꯔꯁꯤꯗꯦꯟꯠ ꯃꯥꯏꯐꯥ, ꯁꯔꯠ ꯁꯔꯃ, ꯑꯦꯗꯚꯥꯏꯖꯔ ꯖꯤꯝꯄꯥꯜ ꯑꯃꯗꯤ ꯑꯕꯗꯨꯜ ꯍꯃꯤꯗꯅꯆꯤꯡꯕꯅ ꯗꯥꯏꯁꯇ ꯐꯝꯈꯤ꯫ ꯊꯧꯔꯝꯒꯤ ꯋꯥꯍꯧꯗꯣꯛ ꯄꯤꯔꯗꯨꯅ ꯁꯦꯔꯥꯝ ꯍꯦꯔꯥꯖꯤꯠꯅ ꯍꯥꯏꯈꯤꯕꯗ, ꯑꯩꯈꯣꯏ ꯏꯃꯥꯂꯣꯟꯅ ꯂꯥꯏꯔꯤꯛ ꯇꯝꯕꯒꯤ ꯈꯨꯗꯣꯡꯆꯥꯕ ꯐꯪꯂꯒꯁꯨ, ꯁꯔꯀꯥꯔꯒꯤ ꯊꯕꯛ ꯊꯥꯕꯒꯤ ꯈꯨꯗꯣꯡꯆꯥꯕ ꯐꯪꯂꯛꯇꯕ ꯍꯥꯏꯕꯁꯤ ꯑꯩꯈꯣꯏꯒꯤ ꯇꯨꯡꯒꯤ ꯃꯤꯔꯣꯜꯒꯤ ꯂꯥꯏꯕꯛ ꯊꯤꯕꯅꯤ꯫ ꯑꯗꯨꯅ ꯑꯩꯈꯣꯏꯅ ꯑꯩꯈꯣꯏꯒꯤ ꯏꯃꯥꯂꯣꯟ ꯑꯁꯥꯝꯗ ꯀꯟꯅꯅꯕ ꯍꯣꯠꯅꯃꯤꯟꯅꯁꯤ ꯍꯥꯏꯈꯤ꯫ ꯅꯣꯡꯊꯣꯝꯕꯝ ꯔꯨꯄꯆꯟꯗ꯭ꯔꯅ ꯍꯥꯏꯈꯤꯕꯗ, ꯑꯩꯈꯣꯏꯅ ꯑꯩꯈꯣꯏꯒꯤ ꯏꯃꯥꯂꯣꯟ ꯀꯟꯅꯅꯕ ꯍꯣꯠꯅꯕꯗ ꯃꯅꯤꯄꯨꯔꯗ ꯂꯩꯔꯤꯕ CSO ꯈꯨꯗꯤꯡꯃꯛꯅ ꯃꯄꯨꯡ ꯐꯥꯅ ꯁꯧꯒꯠꯀꯅꯤ ꯍꯥꯏꯈꯤ꯫ ꯑꯦꯜ ꯖꯥꯗꯨꯃꯅꯤꯅ ꯍꯥꯏꯈꯤꯕꯗ, ꯑꯩꯈꯣꯏꯅ ꯑꯩꯈꯣꯏꯒꯤ ꯏꯃꯥꯂꯣꯟ ꯀꯟꯅꯅꯕꯒꯤꯗꯃꯛ ꯑꯁꯥꯝꯗ ꯈꯨꯟꯗꯥꯔꯤꯕ ꯃꯤꯇꯩ ꯑꯃꯁꯨꯡ ꯃꯤꯇꯩ ꯄꯥꯉꯜ ꯄꯨꯟꯅ ꯀꯟꯅꯅꯕ ꯍꯣꯠꯅꯃꯤꯟꯅꯁꯤ꯫ ꯑꯩꯈꯣꯏꯒꯤ ꯏꯃꯥꯂꯣꯟ ꯑꯁꯥꯝꯗ ꯇꯨꯡ ꯀꯣꯏꯅ ꯍꯤꯡꯍꯟꯅꯅꯕ ꯍꯣꯠꯅꯕꯗ ꯑꯩꯈꯣꯏꯁꯨ ꯊꯋꯥꯏ ꯍꯛꯆꯥꯡ ꯌꯥꯎꯅ ꯁꯧꯒꯠꯆꯔꯤ ꯍꯥꯏꯈꯤ꯫ ꯑꯊꯣꯏꯕ ꯃꯤꯊꯨꯡꯂꯦꯟ ꯈꯣꯝꯗ꯭ꯔꯥꯝ ꯔꯇꯟꯒꯤ ꯋꯥꯔꯣꯜꯗ ꯃꯥꯏꯐꯥꯅ ꯏꯃꯥꯂꯣꯟꯒꯤꯗꯃꯛ ꯆꯪꯁꯤꯜꯂꯛꯂꯤꯕ ꯈꯣꯡꯖꯪ ꯑꯁꯤꯗ ꯃꯅꯤꯄꯨꯔ ꯁꯔꯀꯥꯔꯗꯁꯨ ꯑꯩꯈꯣꯏꯅ ꯇꯛꯁꯤꯜꯂꯒꯅꯤ, ꯑꯗꯨꯒ ꯑꯁꯥꯝꯗ ꯂꯩꯔꯤꯕ CSO ꯈꯨꯗꯤꯡꯃꯛꯅꯁꯨ ꯑꯄꯨꯟꯕꯒꯤ ꯈꯣꯜꯂꯥꯎ ꯂꯥꯎꯃꯤꯟꯅꯕꯒꯤ ꯃꯇꯝ ꯌꯧꯔꯛꯂꯦ ꯍꯥꯏꯈꯤ꯫ ꯃꯤꯐꯝꯗ ꯁꯔꯨꯛ ꯌꯥꯈꯤꯕꯁꯤꯡꯅꯁꯨ ꯏꯃꯥꯂꯣꯟꯒꯤꯗꯃꯛ ꯑꯩꯈꯣꯏ ꯄꯨꯟꯅ ꯍꯣꯠꯅꯃꯤꯟꯅꯁꯤ ꯍꯥꯏꯅ ꯐꯣꯡꯗꯣꯛꯅꯈꯤ꯫ ꯃꯤꯐꯝ ꯂꯣꯏꯔꯕ ꯃꯇꯨꯡꯗ ꯃꯩꯔꯥ ꯄꯥꯏꯕꯤ ꯏꯃꯥꯁꯤꯡꯒ ꯂꯣꯏꯅꯅ ꯃꯤꯌꯥꯝꯒꯤ ꯑꯣꯏꯕ ꯈꯣꯡꯆꯠ ꯑꯃꯁꯨ ꯆꯠꯈꯤ꯫ ꯈꯣꯡꯆꯠ ꯑꯗꯨꯗ ꯏꯃꯥꯂꯣꯟꯅ ꯌꯥꯏꯐꯔꯦ, ꯑꯩꯈꯣꯏꯒꯤ ꯐꯪꯐꯝ ꯊꯣꯛꯄ ꯍꯛ ꯄꯤꯒꯗꯕꯅꯤ, ꯃꯅꯤꯄꯨꯔꯤ ꯂꯣꯟ ꯑꯁꯥꯝ ꯁꯔꯀꯥꯔꯒꯤ ꯑꯦꯁꯣꯁꯤꯌꯦꯠ ꯑꯣꯐꯤꯁꯤꯌꯦꯜ ꯂꯣꯟ ꯑꯣꯏꯍꯟꯒꯗꯕꯅꯤ ꯍꯥꯏꯕ ꯈꯣꯜꯂꯥꯎ ꯂꯥꯎꯈꯤ꯫ ꯃꯅꯤꯄꯨꯔꯗꯒꯤ ꯈꯣꯝꯗ꯭ꯔꯥꯝ ꯔꯇꯟꯅ ꯃꯥꯏꯐꯥꯒꯤ ꯈꯣꯡꯖꯪ ꯑꯁꯤꯕꯨ ꯁꯧꯒꯠꯇꯨꯅ ꯂꯨꯄꯥ 5,000 ꯃꯇꯦꯡ ꯄꯥꯡꯕꯤꯔꯛꯈꯤ꯫ ꯂꯈꯤꯅꯒꯔꯒꯤ ꯋꯥꯔꯗ ꯃꯦꯝꯕꯔ ꯄ꯭ꯔꯚꯥꯕꯇꯤ ꯆꯅꯨꯅ ꯂꯨꯄꯥ 500, ꯑꯗꯨꯒ ꯂꯈꯤꯅꯒꯔ ꯑꯄꯨꯟꯕ ꯃꯩꯔꯥ ꯄꯥꯏꯕꯤ ꯂꯨꯞꯅꯁꯨ ꯂꯨꯄꯥ 1,000 ꯃꯇꯦꯡ ꯄꯥꯡꯕꯤꯔꯛꯈꯤ ꯍꯥꯏꯔꯤ꯫ ꯑꯔꯣꯏꯕꯗ ꯃꯥꯏꯐꯥꯒꯤ ꯁꯦꯀ꯭ꯔꯦꯇꯔꯤ ꯖꯦꯅꯔꯦꯜ ꯇꯝꯄꯥꯛꯃꯌꯨꯝ ꯁꯂꯥꯎꯗꯤꯟꯅ ꯊꯥꯒꯠ ꯋꯥꯍꯩ ꯄꯤꯔꯗꯨꯅ ꯊꯧꯔꯝ ꯑꯗꯨ ꯂꯣꯏꯁꯤꯟꯈꯤ꯫ ꯏꯃꯥꯂꯣꯟꯅ! ꯏꯃꯥꯂꯣꯟꯅ! ꯑꯩꯈꯣꯏꯒꯤ ꯗꯤꯃꯥꯟ! ꯑꯩꯈꯣꯏꯒꯤ ꯗꯤꯃꯥꯟ! ꯑꯩꯈꯣꯏ ꯕꯔꯥꯛ ꯚꯦꯂꯤ ꯑꯃꯗꯤ ꯕ꯭ꯔꯍ꯭ꯃꯄꯨꯇ꯭ꯔ ꯚꯦꯂꯤꯗ ꯑꯁꯥꯝꯒꯤ ꯑꯄꯨꯟꯕ ꯑꯁꯥꯝꯁꯤꯗ ꯂꯩꯔꯤꯕ ꯃꯅꯤꯄꯨꯔꯤꯁꯤꯡ, ꯃꯅꯤꯄꯨꯔꯤ ꯂꯣꯟ ꯉꯥꯡꯕ ꯍꯥꯏꯔꯒꯗꯤ ꯃꯩꯇꯩ ꯑꯃꯗꯤ ꯃꯩꯇꯩ ꯄꯥꯉꯜꯁꯤꯡ, ꯁꯤꯒꯤ ꯃꯔꯛꯇ ꯑꯍꯥꯟꯕꯗ ꯌꯨꯅꯤꯇꯤ ꯄꯨꯟꯁꯤꯟꯅꯕꯒꯤ ꯑꯩꯈꯣꯏ ꯑꯇꯣꯞꯄ ꯅꯠꯇꯦ ꯍꯥꯏꯅ ꯈꯟꯅꯔꯀꯥꯟꯗ, ꯑꯇꯣꯞꯄ ꯅꯠꯁꯨ ꯅꯠꯇꯕ, ꯑꯩꯈꯣꯏꯁꯦ ꯑꯇꯣꯞꯄꯗꯧꯅ ꯎꯍꯟꯅꯕ ꯍꯣꯠꯅꯕꯗꯨ ꯅꯠꯇꯕ, ꯑꯩꯈꯣꯏ ꯑꯇꯣꯞꯄ ꯅꯠꯇꯦꯀꯣ ꯍꯥꯏꯕ ꯋꯥꯈꯜꯁꯦ ꯚꯥꯞ ꯇꯥꯃꯤꯟꯅꯕ ꯑꯃ ꯑꯍꯥꯟꯕꯗ ꯆꯪꯉꯤ꯫ ꯃꯔꯨꯑꯣꯏꯅ ꯑꯁꯥꯝꯗ ꯑꯩꯈꯣꯏ ꯃꯅꯤꯄꯨꯔ ꯂꯣꯟꯒꯤ ꯐꯤꯕꯝꯁꯤ ꯌꯥꯝꯅ ꯅꯨꯡꯅꯥꯡꯅꯤꯡꯉꯥꯏ ꯑꯣꯏ꯫ ꯃꯔꯝꯗꯤ ꯑꯩꯈꯣꯏꯒꯤ ꯃꯤꯁꯤꯡꯁꯤ ꯃꯅꯤꯄꯨꯔ ꯂꯣꯟ ꯇꯝꯕ ꯌꯥꯕ, ꯑꯩꯈꯣꯏꯒꯤ BA, MA, ꯑꯗꯒꯤ ꯍꯥꯏ ꯁ꯭ꯀꯨꯜꯗ ꯀꯩꯗ ꯂꯣꯏ ꯂꯥꯏꯔꯤꯛ ꯇꯝꯕ ꯌꯥꯔꯒ, ꯑꯩꯈꯣꯏ ꯃꯗꯨꯒꯤ ꯄꯥꯁ ꯇꯧꯔꯀꯥꯟꯗ ꯑꯩꯈꯣꯏ ꯊꯕꯛ ꯆꯪꯕ ꯌꯥꯗꯕꯒꯤ ꯐꯤꯕꯝ ꯑꯃ ꯂꯩꯕ꯫ ꯃꯔꯝꯗꯤ ꯑꯩꯈꯣꯏꯒꯤ ꯂꯣꯟꯅ ꯄꯔꯤꯈꯥ ꯊꯥꯕ ꯌꯥꯗꯕ꯫ ꯑꯁꯥꯝꯗ ꯃꯔꯨꯑꯣꯏꯅ ꯑꯁꯥꯃꯤꯅꯦ, ꯑꯗꯒꯤ ꯕꯦꯡꯒꯣꯂꯤꯅꯦ, ꯕꯣꯔꯣꯅꯦ, ꯁꯤꯗꯪꯅ ꯄꯔꯤꯈꯥ ꯊꯥꯕ ꯌꯥꯕ, ꯑꯗꯨꯒ ꯑꯩꯈꯣꯏ ꯃꯅꯤꯄꯨꯔ ꯂꯣꯟꯁꯤꯗꯤ ꯄꯔꯤꯈꯥ ꯊꯥꯕ ꯌꯥꯗꯕ ꯐꯤꯕꯝ ꯂꯩꯕꯅꯤꯅ ꯑꯩꯈꯣꯏ ꯂꯣꯟꯁꯤ ꯇꯝꯃꯨꯔꯒ ꯑꯩꯈꯣꯏꯒꯤ ꯊꯣꯏꯗꯣꯛꯅ ꯃꯈꯥ ꯇꯥꯕ ꯑꯩꯈꯣꯏꯒꯤ ꯊꯕꯛ ꯆꯪꯕꯗ, ꯊꯕꯛ ꯇꯧꯕꯗ ꯀꯥꯟꯅꯕ ꯌꯥꯗꯕꯒꯤ ꯐꯤꯕꯝ ꯑꯃꯈꯛ, ꯂꯣꯟ ꯇꯝꯃꯨꯕꯁꯤ ꯀꯥꯟꯅꯐꯝ ꯂꯩꯇꯕꯒꯤ ꯐꯤꯕꯝ ꯑꯃꯈꯛ ꯂꯥꯛꯄꯗ, ꯃꯥꯏꯐꯥꯅ ꯁꯤꯜꯂꯀꯥꯟꯗ ꯑꯩꯈꯣꯏꯒꯤ ꯃꯅꯤꯄꯨꯔ ꯂꯣꯟꯁꯦ ꯑꯁꯥꯝꯒꯤ ꯑꯩꯈꯣꯏꯒꯤ ꯁꯣꯁꯦꯜ ꯂꯦꯡꯒ꯭ꯋꯦꯖ ꯑꯣꯏꯕ ꯍꯥꯏꯕꯁꯤ ꯗꯤꯃꯥꯟꯁꯦ ꯑꯩꯈꯣꯏ ꯃꯅꯤꯄꯨꯔꯗ ꯂꯥꯛꯆꯔꯤꯕ ꯁꯪꯁꯊꯥꯟ ꯑꯩꯈꯣꯏ ꯃꯌꯥꯝꯅ ꯑꯩꯈꯣꯏ ꯁꯞꯄꯣꯔꯠ ꯇꯧꯏ꯫ ꯌꯨꯠ ꯐ꯭ꯔꯟꯠ ꯑꯣꯐ ꯑꯁꯥꯝꯅ ꯍꯧꯈꯤꯕ ꯃꯥꯔꯆꯀꯤ ꯇꯥꯡ 12ꯗꯒꯤ ꯃꯤꯀꯞ ꯊꯣꯛꯂꯁꯤ ꯑꯩꯈꯣꯏ ꯍꯥꯏꯅ ꯀꯁꯥꯔ ꯗꯤꯁꯇ꯭ꯔꯤꯛꯀꯤ ꯃꯩꯇꯩ ꯑꯃꯁꯨꯡ ꯃꯩꯇꯩ ꯄꯥꯉꯜ ꯇꯥꯕ ꯈꯨꯟ ꯈꯨꯟꯗ ꯆꯠꯆꯗꯨꯅ ꯃꯅꯤꯄꯨꯔꯤ ꯂꯣꯟꯕꯨ ꯑꯁꯥꯝ ꯁꯔꯀꯥꯔꯒꯤ ꯑꯦꯁꯣꯁꯤꯌꯦꯠ ꯑꯣꯐꯤꯁꯤꯌꯦꯜ ꯂꯣꯟ ꯑꯣꯏꯍꯟꯒꯗꯕꯅꯤ ꯍꯥꯏꯕꯒꯤ ꯗꯤꯃꯥꯟ ꯇꯧꯗꯨꯅ ꯈꯣꯜꯂꯥꯎ ꯄꯨꯗꯨꯅ ꯆꯠꯆꯔꯤꯕ ꯈꯣꯡꯖꯪ ꯑꯁꯤ ꯑꯩꯈꯣꯏ ꯄꯨꯟꯅ ꯀꯤꯂꯣꯃꯤꯇꯔ 325 ꯆꯠꯆꯈꯔꯦ, ꯈꯣꯡꯅ ꯆꯠꯄ ꯉꯝꯖꯈ꯭ꯔꯦ, ꯑꯗꯨꯒ ꯈꯨꯟ 139 ꯆꯠꯄ ꯉꯝꯖꯈ꯭ꯔꯦ꯫ ꯍꯥꯏꯔꯤꯕ ꯈꯣꯡꯖꯪ ꯑꯁꯤ ꯃꯅꯤꯄꯨꯔꯤ ꯑꯃꯁꯨꯡ ꯃꯩꯇꯩ, ꯃꯅꯤꯄꯨꯔꯤ ꯃꯨꯁꯂꯤꯝ ꯏꯆꯤꯟ ꯏꯅꯥꯎꯁꯤꯡꯗ ꯑꯩꯈꯣꯏꯒꯤ ꯏꯃꯥ ꯂꯣꯟꯁꯦ ꯑꯁꯥꯝꯗ ꯅꯣꯡꯃ ꯅꯣꯡꯃꯒꯤ ꯁꯤꯊꯔꯛꯄ, ꯑꯩꯈꯣꯏ ꯂꯥꯏꯔꯤꯛ ꯇꯝꯕꯒꯤ ꯈꯨꯗꯣꯡꯆꯥꯕꯗꯤ ꯐꯪꯉꯒ ꯑꯁꯥꯝ ꯁꯔꯀꯥꯔꯒꯤ ꯊꯕꯛ ꯆꯪꯕꯗꯅ ꯕꯦꯡꯒꯣꯂꯤ ꯑꯃꯁꯨꯡ ꯑꯁꯥꯃꯤꯁ ꯅꯠꯇ꯭ꯔꯒ ꯕꯣꯔꯣꯅ ꯏꯒꯗꯕꯅꯤ ꯍꯥꯏꯔꯛꯄꯁꯤꯒꯤ ꯃꯥꯌꯣꯛꯇ ꯑꯁꯥꯝ ꯁꯔꯀꯥꯔꯅ ꯁꯔꯀꯥꯔꯒꯤ ꯊꯕꯛ ꯂꯧꯔꯛꯄꯁꯤꯡꯁꯤꯕꯨ ꯑꯩꯈꯣꯏ ꯃꯅꯤꯄꯨꯔꯤ ꯂꯣꯟꯁꯨ ꯌꯥꯎꯍꯟꯗꯨꯅ ꯃꯅꯤꯄꯨꯔꯤ ꯂꯣꯟꯁꯦ ꯑꯁꯥꯝ ꯁꯔꯀꯥꯔꯒꯤ ꯑꯣꯐꯤꯁꯤꯌꯦꯜ ꯂꯣꯟ ꯑꯣꯏꯅ ꯂꯧꯁꯤꯟꯒꯗꯕꯅꯤ꯫ ꯅꯠꯇ꯭ꯔꯒꯗꯤ ꯑꯩꯈꯣꯏ ꯂꯣꯟ ꯑꯁꯤ ꯂꯧꯁꯤꯟꯕꯤꯗ꯭ꯔꯒꯗꯤ ꯑꯩꯈꯣꯏꯒꯤ ꯃꯥꯏꯐꯥ ꯑꯃꯁꯨꯡ ꯃꯥꯏꯐꯥꯒ ꯆꯠꯃꯤꯟꯅꯔꯤꯕ ꯇꯣꯉꯥꯟ ꯇꯣꯉꯥꯟꯕ ꯂꯨꯞ ꯀꯌꯥ ꯃꯔꯨꯝꯒ ꯂꯣꯏꯅꯅ ꯑꯩꯈꯣꯏ ꯑꯀꯟꯕ ꯈꯣꯡꯖꯪ ꯀꯌꯥ ꯆꯪꯁꯤꯟꯒꯅꯤ ꯍꯥꯏꯅ ꯑꯩꯈꯣꯏ ꯉꯁꯤ ꯑꯩꯈꯣꯏꯅ ꯈꯣꯡꯅ ꯆꯠꯆꯔꯤꯕ ꯑꯦꯋꯥꯔꯅꯦꯁ ꯀꯦꯝꯄꯦꯟ ꯑꯁꯤꯁꯨ ꯑꯩꯈꯣꯏ ꯈꯨꯟ ꯈꯨꯟꯗ ꯂꯩꯍꯧꯔꯤꯕ ꯏꯃꯥ ꯃꯩꯔꯥ ꯄꯥꯏꯕꯤꯁꯤꯡ, ꯀ꯭ꯂꯕ, NGO ꯃꯌꯥꯝꯗꯁꯨ ꯑꯩꯈꯣꯏ ꯑꯁꯤꯒꯤ ꯄꯥꯎꯖꯦꯜ ꯊꯝꯖꯔꯝꯃꯤ꯫ ꯑꯩꯈꯣꯏ ꯁꯣꯏꯗꯅ ꯃꯇꯝ ꯈꯔꯅꯤꯁꯤꯒ ꯑꯩꯈꯣꯏ ꯃꯤꯌꯥꯝꯒꯤ ꯑꯣꯏꯕ ꯑꯆꯧꯕ ꯏꯍꯧ ꯑꯃ ꯆꯪꯁꯤꯜꯂꯀꯥꯟꯗ ꯑꯁꯥꯝ ꯁꯔꯀꯥꯔꯒꯤ ꯃꯅꯥꯀꯣꯡ ꯌꯧꯅ ꯑꯩꯈꯣꯏꯒꯤ ꯂꯣꯟ ꯑꯁꯦ ꯑꯁꯥꯝ ꯁꯔꯀꯥꯔꯗ ꯑꯣꯐꯤꯁꯤꯌꯦꯜ ꯂꯣꯟ ꯑꯣꯏꯍꯟꯕꯤꯌꯨ ꯅꯠꯇ꯭ꯔꯒ ꯑꯣꯏꯍꯟꯒꯗꯕꯅꯤ ꯍꯥꯏꯕꯒꯤ ꯗꯤꯃꯥꯟꯁꯤ ꯊꯝꯖꯔꯒꯅꯤ꯫ ꯑꯁꯥꯝꯗ ꯈ꯭ꯋꯥꯏꯗꯒꯤ ꯃꯔꯨꯑꯣꯏꯕ ꯍꯧꯖꯤꯛꯀꯤ ꯃꯇꯝꯗ ꯏꯁꯨ ꯑꯃ ꯑꯣꯏꯔꯤꯕ ꯂꯣꯟꯒꯤ, ꯂꯦꯡꯒ꯭ꯋꯦꯖꯀꯤ, ꯃꯅꯤꯄꯨꯔꯤ ꯂꯣꯟ ꯑꯁꯦ ꯑꯁꯥꯝꯒꯤ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯍꯜꯂꯨ ꯍꯥꯏꯕ ꯗꯤꯃꯥꯟ ꯑꯁꯦ, ꯃꯁꯤ ꯌꯥꯝꯅ ꯃꯔꯨꯑꯣꯏꯕ ꯑꯗꯨꯒ ꯌꯥꯝꯅꯁꯨ ꯃꯔꯝ ꯆꯥꯕ ꯗꯤꯃꯥꯟ ꯑꯃꯅꯤ ꯍꯥꯏꯕꯁꯦ ꯑꯩꯈꯣꯏꯒꯤ ꯃꯅꯤꯄꯨꯔꯗꯒꯤ ꯂꯥꯛꯆꯔꯤꯕ ꯑꯩꯈꯣꯏ ꯌꯨꯅꯥꯏꯇꯦꯗ ꯄꯤꯄꯜꯁ ꯐ꯭ꯔꯟꯠ, UPFꯀꯤ ꯑꯃꯗꯤ ꯃꯁꯤꯒ ꯆꯠꯃꯤꯟꯅꯔꯤꯕ ꯑꯩꯈꯣꯏ ꯂꯨꯞ ꯈꯨꯗꯤꯡꯃꯛꯀꯤ ꯃꯥꯏꯀꯩꯗꯒꯤ ꯍꯥꯏꯅꯤꯡꯉꯤ ꯑꯃꯗꯤ ꯑꯩꯈꯣꯏ ꯇꯁꯦꯡꯅ ꯁꯧꯒꯠꯂꯤ꯫ ꯂꯣꯏꯅꯅ ꯑꯩꯈꯣꯏꯒꯤ ꯑꯁꯥꯝꯗ ꯀꯩꯅꯣꯗ, ꯑꯁꯥꯝꯒꯤ ꯃꯦꯖꯣꯔꯤꯇꯤ ꯀꯩꯅꯣꯁꯤꯡꯒꯤ ꯃꯔꯛꯇ ꯃꯥꯏꯅꯣꯔꯤꯇꯤ ꯑꯣꯏꯔꯤꯕ ꯃꯅꯤꯄꯨꯔꯤꯁꯤꯡ ꯑꯁꯦ, ꯁꯤꯅ ꯇꯥꯜꯂꯤꯕ ꯃꯔꯝ ꯆꯥꯕ ꯗꯤꯃꯥꯟ ꯑꯁꯦ ꯑꯩꯈꯣꯏꯅ ꯆꯝꯅ ꯁꯧꯒꯠꯄꯇ ꯅꯠꯇꯅ, ꯑꯩꯈꯣꯏꯅ ꯁꯤꯒꯤ ꯑꯁꯥꯝꯗ ꯂꯩꯔꯤꯕ ꯃꯅꯤꯄꯨꯔꯤꯁꯤꯡ ꯑꯁꯤꯒꯤ ꯄꯦꯔꯦꯟ ꯁ꯭ꯇꯦꯠ ꯑꯣꯏꯔꯤꯕ ꯃꯅꯤꯄꯨꯔꯒꯤ ꯂꯩꯉꯥꯛꯇꯁꯨ ꯃꯁꯤꯒꯤ ꯋꯥꯐꯝ ꯑꯁꯦ ꯑꯩꯈꯣꯏ ꯄꯨꯈꯠꯇꯅ, ꯑꯩꯈꯣꯏ ꯁꯤꯒꯨꯝꯕ ꯃꯅꯤꯄꯨꯔꯤ ꯂꯩꯉꯥꯛꯅ ꯑꯁꯥꯝ ꯂꯩꯉꯥꯛꯀ ꯂꯩꯉꯥꯛꯀꯤ ꯑꯣꯏꯕ ꯂꯦꯚꯦꯜꯗ ꯄꯥꯎ ꯏ ꯐꯥꯎꯅꯗꯅ, ꯃꯅꯤꯄꯨꯔꯤꯁꯤꯡ, ꯑꯁꯥꯝꯗ ꯂꯩꯕ ꯃꯅꯤꯄꯨꯔꯤꯁꯤꯡꯒꯤ ꯌꯥꯝꯅ ꯃꯔꯝ ꯆꯥꯕ ꯗꯤꯃꯥꯟ, ꯃꯅꯤꯄꯨꯔꯤ ꯂꯣꯟꯕꯨ ꯑꯁꯥꯝꯒꯤ ꯑꯣꯐꯤꯁꯤꯌꯦꯜ ꯑꯦꯁꯣꯁꯤꯌꯦꯠ ꯂꯦꯡꯒ꯭ꯋꯦꯖ ꯑꯣꯏꯍꯜꯂꯨ ꯍꯥꯏꯕ ꯗꯤꯃꯥꯟ ꯑꯁꯦ, ꯃꯁꯤ ꯅꯤꯡꯕ ꯊꯨꯡꯍꯟꯅꯕ, ꯃꯄꯨꯡ ꯐꯥꯍꯟꯅꯕ ꯍꯣꯠꯅꯕꯗ ꯂꯧꯐꯝ ꯊꯣꯛꯄ ꯊꯧꯗꯥꯡ ꯑꯗꯣ ꯃꯅꯤꯄꯨꯔ ꯂꯩꯉꯥꯛꯅꯁꯨ ꯂꯧꯕꯤꯌꯨ ꯍꯥꯏꯅ ꯑꯩꯈꯣꯏꯅ ꯑꯩꯈꯣꯏꯒꯤ ꯃꯥꯏꯀꯩꯗꯒꯤ ꯊꯝꯖꯔꯤ꯫ ꯏꯐꯨꯔꯨꯞ ꯏꯖꯥꯇꯤꯒꯤꯗꯃꯛ ꯑꯀꯤꯕ ꯂꯩꯇꯅ ꯂꯨꯆꯤꯡꯕꯤꯔꯝꯕ ꯑꯥꯝꯁꯨ ꯃꯌꯥꯏ ꯂꯣꯏꯁꯪꯒꯤ ꯑꯦꯗꯚꯥꯏꯖꯔ ꯑꯣꯏꯔꯝꯕ ꯂꯩꯈꯤꯗ꯭ꯔꯕ ꯑꯣꯖꯥ ꯌꯨꯝꯅꯥꯝ ꯔꯥꯝꯀꯨꯃꯥꯔꯒꯤ ꯃꯐꯝꯗ ꯃꯩꯔꯥ ꯀꯠꯄꯒꯤ ꯊꯧꯔꯝ ꯑꯃ ꯆꯠꯂꯤꯕ ꯑꯦꯄ꯭ꯔꯤꯜ ꯊꯥꯒꯤ ꯇꯥꯡ 9 ꯅꯣꯡꯃꯥꯏꯖꯤꯡ ꯅꯨꯃꯤꯠꯇ ꯄꯥꯡꯊꯣꯛꯂꯒꯅꯤ꯫ ꯂꯈꯤꯄꯨꯔ ꯃ꯭ꯌꯨꯅꯤꯁꯤꯄꯥꯂꯤꯇꯤ ꯀꯝꯄ꯭ꯂꯦꯛꯁ ꯕꯤꯜꯗꯤꯡꯒꯤ ꯃꯅꯥꯛ ꯕꯤꯔ ꯇꯤꯀꯦꯟꯗ꯭ꯔꯖꯤꯠ ꯁ꯭ꯇꯦꯆꯨꯗ ꯅꯨꯃꯤꯠ ꯑꯁꯤꯒꯤ ꯅꯨꯡꯊꯤꯜ ꯄꯨꯡ 5 ꯇꯥꯕ ꯃꯇꯝꯗ ꯂꯝꯗꯝ ꯑꯁꯤꯒꯤ ꯑꯣꯖꯥ ꯒꯨꯔꯨ, ꯏꯃꯥ ꯏꯟꯗꯣꯟ ꯑꯃꯁꯨꯡ ꯃꯔꯨꯞ ꯂꯣꯏ ꯈꯨꯗꯤꯡꯃꯛꯅ ꯀꯣꯟꯗꯣꯂꯦꯟꯁꯀꯤ ꯊꯧꯔꯝ ꯑꯁꯤꯗ ꯁꯔꯨꯛ ꯌꯥꯕꯤꯔꯅꯕ ꯑꯥꯝꯁꯨ ꯂꯈꯤꯄꯨꯔ ꯗꯤꯁꯇ꯭ꯔꯤꯛ ꯀꯃꯤꯇꯤꯒꯤ ꯖꯦꯅꯔꯦꯜ ꯁꯦꯀ꯭ꯔꯦꯇꯔꯤ ꯑꯁꯥꯡꯕꯝ ꯁꯣꯄꯣꯟꯅ ꯄꯥꯎꯖꯦꯜꯂꯛꯂꯤ꯫ ꯑꯊꯧꯕ ꯅꯤꯡꯁꯤꯡ ꯂꯨꯞ ꯑꯃꯁꯨꯡ ꯃꯤꯇꯩ ꯄꯨꯀꯩ ꯂꯨꯞ ꯑꯅꯤꯅ ꯄꯨꯟꯅ ꯀꯁꯥꯔ ꯂꯈꯤꯄꯨꯔꯒꯤ ꯂꯦꯟ ꯂꯩꯀꯥꯏꯗ ꯂꯩꯕ ꯌꯨꯝꯅꯥꯝ ꯔꯥꯝꯀꯨꯃꯥꯔꯅ ꯂꯩꯈꯤꯗꯕꯗ ꯑꯋꯥꯕ ꯐꯣꯡꯗꯣꯛꯄꯒꯤ ꯃꯤꯐꯝ ꯑꯃ ꯃꯅꯤꯄꯨꯔꯤ ꯒꯦꯁ ꯍꯥꯎꯁ ꯀꯣꯟꯖꯦꯡ ꯂꯩꯀꯥꯏꯗ ꯑꯊꯧꯕ ꯅꯤꯡꯁꯤꯡ ꯂꯨꯞꯀꯤ ꯄꯣꯊꯥꯔꯕ ꯄ꯭ꯔꯁꯤꯗꯦꯟꯠ ꯌꯨꯝꯅꯥꯝ ꯃꯅꯤ ꯑꯃꯗꯤ ꯄ꯭ꯔꯁꯤꯗꯦꯟꯠ R.K. ꯁꯅꯥꯍꯜꯅ ꯃꯤꯐꯝ ꯃꯄꯨ ꯑꯣꯏꯗꯨꯅ ꯄꯥꯡꯊꯣꯛꯈ꯭ꯔꯦ꯫ ꯌꯨꯝꯅꯥꯝ ꯔꯥꯝꯀꯨꯃꯥꯔꯒꯤ ꯄꯨꯟꯁꯤ ꯑꯃꯁꯨꯡ ꯃꯍꯥꯛꯅ ꯄꯥꯡꯊꯣꯛꯂꯝꯕ ꯊꯕꯛ ꯊꯧꯔꯝ ꯀꯌꯥꯕꯨ ꯁꯤꯡꯊꯥꯔꯗꯨꯅ ꯃꯤꯇꯩ ꯄꯨꯀꯩ ꯂꯨꯞꯀꯤ ꯁꯦꯀ꯭ꯔꯦꯇꯔꯤ ꯌꯨꯝꯅꯥꯝ ꯅꯗꯤꯌꯥꯆꯥꯟ ꯑꯃꯗꯤ ꯑꯁꯥꯡꯕꯝ ꯒꯧꯔꯒꯣꯄꯥꯜ, ꯏꯔꯣꯝ ꯒꯧꯔꯃꯅꯤ, ꯑꯣꯏꯅꯥꯝ ꯃꯅꯣꯔꯟꯖꯟ, ꯏꯉꯨꯗꯝ ꯅꯤꯜꯕꯤꯔ, ꯊꯤꯌꯥꯝ ꯒ꯭ꯌꯥꯅꯦꯟꯗ꯭ꯔ, ꯊꯣꯛꯆꯣꯝ ꯅꯂꯤꯅꯤ ꯀꯨꯃꯥꯔ, ꯁꯥꯄꯝ ꯔꯣꯕꯤꯟꯗ꯭ꯔꯣ, ꯀꯩꯁꯥꯝ ꯆꯝꯄꯂꯥꯜꯅꯆꯤꯡꯕ ꯃꯤꯑꯣꯏꯁꯤꯡꯅ ꯋꯥ ꯉꯥꯡꯈꯤ꯫ ꯊꯧꯔꯝꯗ ꯑꯊꯧꯕ ꯅꯤꯡꯁꯤꯡ ꯂꯨꯞꯀꯤ ꯁꯦꯀ꯭ꯔꯦꯇꯔꯤ ꯃꯥꯏꯕꯝ ꯃꯅꯤꯙꯣꯟ ꯑꯃꯗꯤ ꯁꯣꯔꯥꯏꯁꯝ ꯒꯧꯔꯕꯥꯕꯨ, ꯂꯨꯀ꯭ꯔꯥꯝ ꯃꯣꯍꯤꯟꯗ꯭ꯔꯣ, ꯁꯥꯄꯝ ꯆꯟꯗ꯭ꯔꯃꯣꯍꯟꯅꯆꯤꯡꯕ ꯃꯤꯑꯣꯏꯁꯤꯡ ꯁꯔꯨꯛ ꯌꯥꯈꯤ꯫ ꯑꯔꯣꯏꯕꯗ ꯂꯩꯈꯤꯗ꯭ꯔꯕꯒꯤ ꯊꯋꯥꯏꯅ ꯂꯥꯏꯔꯝꯂꯦꯟꯗ ꯏꯪꯅ ꯆꯤꯛꯅ ꯂꯩꯔꯨꯅꯕ ꯊꯧꯅꯤꯖꯈꯤꯕꯒ ꯂꯣꯏꯅꯅ ꯂꯩꯈꯤꯗ꯭ꯔꯕꯒꯤ ꯁꯪꯒꯥꯏꯗ ꯆꯠꯇꯨꯅ ꯏꯃꯨꯡ ꯃꯅꯨꯡꯒꯤ ꯑꯋꯥꯕꯗꯁꯨ ꯁꯔꯨꯛ ꯌꯥꯈꯤ꯫ ꯅꯠ ꯁꯪꯀꯤꯔꯇꯟ ꯑꯃꯗꯤ ꯃꯅꯤꯄꯨꯔꯤ ꯖꯒꯣꯏꯕꯨ ꯃꯥꯂꯦꯝꯒꯤ ꯊꯥꯛꯇ ꯁꯛ ꯇꯥꯛꯄꯗ ꯑꯆꯧꯕ ꯊꯧꯗꯥꯡ ꯂꯧꯕꯤꯔꯝꯕ ꯁꯛꯅꯥꯏꯔꯕ ꯒꯨꯔꯨ ꯄꯗꯃꯁ꯭ꯔꯤ ꯁꯧꯒꯥꯏꯖꯝ ꯊꯥꯂꯦꯟꯅ ꯂꯩꯈꯤꯗꯕꯗ United Manipuri Arts and Cultural Organisation, ꯎꯃꯥꯀꯣ ꯒꯧꯍꯥꯇꯤꯒꯤ ꯃꯥꯏꯀꯩꯗꯒꯤ ꯁꯦꯀ꯭ꯔꯦꯇꯔꯤ ꯖꯦꯅꯔꯦꯜ G.S. ꯊꯣꯡꯒ꯭ꯔꯥꯅ ꯊꯃꯣꯏ ꯁꯣꯛꯅ ꯅꯨꯡꯉꯥꯏꯇꯕ ꯐꯣꯡꯗꯣꯔꯛꯂꯗꯨꯅ ꯂꯩꯈꯤꯗ꯭ꯔꯕꯒꯤ ꯊꯋꯥꯏꯅ ꯂꯥꯏꯔꯝꯂꯦꯟꯗ ꯏꯪꯅ ꯆꯤꯛꯅ ꯂꯩꯔꯨꯅꯕ ꯊꯧꯅꯤꯖꯈ꯭ꯔꯦ꯫ ꯑꯦꯄ꯭ꯔꯤꯜꯒꯤ ꯇꯥꯡ 2ꯗ ꯄꯥꯡꯊꯣꯛꯈꯤꯕ ꯑꯍꯨꯝꯁꯨꯕ ꯀꯁꯥꯔ ꯗꯤꯁꯇ꯭ꯔꯤꯛ ꯀꯂꯥꯔꯤꯄꯌꯥꯠꯇꯨ ꯑꯃꯁꯨꯡ ꯚꯣꯕꯤꯅꯣꯝ ꯃꯥꯔꯁꯦꯜ ꯑꯥꯔꯠꯁ ꯆꯦꯝꯄꯤꯌꯟꯁꯤꯞ 2023ꯗ ꯁꯔꯨꯛ ꯌꯥꯈꯤꯕ National Institute of Taekwondo ꯑꯝꯔꯥꯘꯥꯠ ꯀꯁꯥꯔꯒꯤ ꯁꯥꯟꯅꯔꯣꯏꯁꯤꯡꯅ ꯃꯦꯗꯜ ꯀꯌꯥꯃꯔꯨꯝ ꯐꯪꯂꯛꯈ꯭ꯔꯦ꯫ ꯀꯁꯥꯔ ꯗꯤꯁꯇ꯭ꯔꯤꯛ ꯀꯂꯥꯔꯤꯄꯌꯥꯠꯇꯨ ꯑꯦꯁꯣꯁꯤꯌꯦꯁꯟꯅ ꯁꯤꯜꯆꯔ ꯔꯥꯡꯒꯤꯔꯈꯥꯔꯤꯗ ꯅꯣꯡꯃꯥꯏꯖꯤꯡ ꯅꯨꯃꯤꯠꯇ ꯁꯤꯜ ꯂꯥꯡꯈꯤꯕ ꯁꯥꯟꯅꯕ ꯑꯁꯤꯗ ꯒꯣꯕꯤꯟꯗꯣ ꯗꯦꯕ black belt second dan national best ꯔꯦꯐ꯭ꯔꯤꯒꯤ ꯃꯈꯥꯗ ꯁꯥꯟꯅꯈꯤꯕ ꯁꯥꯟꯅꯔꯣꯏꯁꯤꯡ ꯀꯂꯥꯔꯤꯄꯌꯥꯠꯇꯨ ꯍꯥꯏ ꯀꯤꯛ ꯀꯝꯄꯥꯏꯂꯦꯁꯟꯗ A. ꯁꯅꯥꯃꯣꯅꯤ ꯁꯤꯡꯍ ꯑꯃꯗꯤ Y. ꯃꯦꯟꯖꯣꯔ ꯁꯤꯡꯍꯅ ꯒꯣꯜꯗ ꯃꯦꯗꯜ, ꯑꯗꯨꯒ Ph. ꯅꯤꯍꯥꯔ ꯁꯤꯡꯍꯅ ꯁꯤꯜꯚꯔ ꯃꯦꯗꯜ ꯂꯧꯈꯤ꯫ ꯚꯣꯕꯤꯅꯣꯝ ꯐꯥꯏꯠꯇ Y. ꯃꯦꯟꯖꯣꯔ ꯁꯤꯡꯍ ꯑꯃꯗꯤ Ph. ꯅꯤꯍꯥꯔ ꯁꯤꯡꯍꯅ ꯒꯣꯜꯗ ꯃꯦꯗꯜ, ꯑꯗꯨꯒ ꯖꯤꯕꯣꯟ ꯁꯤꯡꯍ ꯑꯃꯁꯨꯡ A. ꯁꯅꯥꯃꯣꯅꯤ ꯁꯤꯡꯍꯅ ꯁꯤꯜꯚꯔ ꯃꯦꯗꯜ ꯂꯧꯔꯛꯈ꯭ꯔꯦ ꯍꯥꯏꯔꯤ꯫ ꯖꯤꯔꯤꯕꯥꯝꯒꯤ ꯕꯥꯕꯨꯄꯥꯔꯥꯗ ꯂꯩꯕ ꯑꯄꯨꯟꯕ ꯖꯤꯔꯤꯕꯥꯝ ꯃꯩꯔꯥ ꯄꯥꯏꯕꯤꯒꯤ ꯀꯝꯄ꯭ꯂꯦꯛꯁ ꯍꯣꯜꯗ ꯉꯔꯥꯡ ꯄꯥꯡꯊꯣꯛꯈꯤꯕ ꯄꯥꯎꯃꯤꯁꯤꯡꯒ ꯎꯅꯕ ꯑꯃꯗ ꯉꯝꯈꯩ ꯀꯟꯕ ꯂꯨꯞ NKLꯒꯤ ꯄ꯭ꯔꯁꯤꯗꯦꯟꯠ S. ꯁꯨꯁꯤꯂꯥꯅ ꯍꯥꯏꯈꯤꯕꯗ, ꯂꯅꯥꯏ ꯃꯤꯑꯣꯏ ꯈꯔꯅ ꯖꯤꯔꯤꯕꯥꯝ ꯑꯃꯗꯤ ꯇꯃꯦꯡꯂꯣꯡ ꯑꯅꯤꯒꯤ ꯅꯨꯡꯈꯥꯜꯒꯤ ꯂꯝꯒꯤ ꯃꯇꯥꯡꯗ ꯈꯠꯅ ꯆꯩꯅꯕ ꯊꯣꯛꯄ ꯑꯁꯤ ꯂꯥꯏꯕꯛ ꯊꯤꯕꯅꯤ꯫ ꯑꯩꯅ ꯄꯥꯏꯔꯤꯕ ꯂꯝꯒꯤ ꯗꯣꯀꯨꯃꯦꯟꯠꯁꯤꯡꯒꯤ ꯃꯇꯨꯡ ꯏꯟꯅ ꯑꯩꯈꯣꯏꯒꯤꯗꯃꯛ ꯂꯩꯔꯤꯕ ꯃꯅꯤꯄꯨꯔ ꯂꯩꯉꯥꯛꯇ ꯑꯊꯨꯕ ꯃꯇꯝꯗ ꯄꯥꯎ ꯄꯤꯕꯤꯗꯨꯅ ꯑꯆꯨꯝꯕ ꯈꯪꯗꯣꯛꯅꯕ ꯑꯗꯨꯅ ꯑꯐꯕ ꯑꯣꯏꯒꯅꯤ ꯍꯥꯏꯅ ꯐꯣꯡꯗꯣꯛꯈꯤ꯫ ꯖꯤꯔꯤꯕꯥꯝꯒꯤ ꯉꯝꯈꯩ ꯀꯟꯕ ꯂꯨꯞ ꯍꯥꯏꯕ ꯑꯣꯔꯒꯅꯥꯏꯖꯦꯁꯟ ꯑꯃ ꯃꯤꯌꯥꯝ ꯄꯨꯟꯁꯤꯜꯂꯒ ꯁꯦꯝꯕ ꯂꯩ ꯍꯥꯏꯕꯁꯤ ꯀꯥꯎꯕꯤꯒꯅꯨ ꯑꯃꯗꯤ ꯃꯅꯤꯄꯨꯔꯒꯤ CM N. Biren ꯁꯤꯡꯍꯅ ꯃꯤꯠꯌꯦꯡ ꯆꯪꯕꯤꯌꯨ ꯍꯥꯏꯕ ꯋꯥꯐꯝ ꯀꯌꯥꯁꯨ ꯐꯣꯡꯗꯣꯛꯈꯤ꯫ ꯄ꯭ꯔꯁꯤꯗꯦꯟꯠ, ꯉꯝꯈꯩ ꯀꯟꯕ ꯂꯨꯞ꯫ ꯑꯩꯈꯣꯏꯒꯤ ꯖꯤꯔꯤꯕꯥꯝꯒꯤ ꯅꯨꯔꯨꯜ ꯈꯥꯟ ꯂꯝꯒꯤ ꯃꯇꯥꯡꯗ ꯅꯨꯡꯉꯥꯏꯅꯗꯕ ꯈꯠꯅ ꯂꯥꯎꯅꯕ ꯊꯣꯛꯂꯤꯕꯁꯦ ꯂꯅꯥꯏ ꯂꯅꯥꯏ ꯊꯦꯡꯅꯗꯨꯅ ꯀꯝꯃꯨꯅꯦꯜ ꯊꯣꯛꯅꯕ ꯃꯆꯥꯛ ꯑꯣꯏꯕꯒꯤ ꯃꯍꯨꯠꯇ ꯑꯩꯅ ꯄꯥꯏꯖꯔꯤꯕ ꯗꯣꯀꯨꯃꯦꯟꯒꯤ ꯃꯇꯨꯡ ꯏꯟꯅ ꯑꯩꯈꯣꯏꯒꯤꯗꯃꯛꯇ ꯂꯩꯕꯤꯔꯤꯕ ꯁꯔꯀꯥꯔꯗ ꯑꯊꯨꯕ ꯃꯇꯝꯗ ꯄꯥꯎ ꯄꯤꯕꯤꯗꯨꯅ ꯑꯆꯨꯝꯕ ꯈꯪꯗꯣꯛꯅꯅꯕ ꯍꯣꯠꯅꯕꯤꯅꯕꯅ ꯍꯦꯟꯅ ꯐꯒꯅꯤ꯫ ꯃꯔꯝ ꯑꯗꯨꯅ ꯖꯤꯔꯤꯕꯥꯝꯒꯤ ꯉꯝꯈꯩ ꯀꯟꯕ ꯂꯨꯞ ꯑꯃ, ꯑꯣꯔꯒꯅꯥꯏꯖꯦꯁꯟ ꯃꯌꯥꯝꯅ ꯄꯨꯟꯁꯤꯜꯂꯒ ꯁꯦꯝꯕ ꯑꯃ ꯂꯩ ꯍꯥꯏꯕꯁꯦ ꯃꯤꯌꯥꯝꯅ ꯀꯥꯎꯕꯤꯒꯅꯨ꯫ ꯑꯔꯣꯏꯕꯗ ꯖꯤꯔꯤꯕꯥꯝꯕꯨ ꯅꯨꯡꯁꯤꯕꯤꯗꯨꯅ ꯋꯥꯊꯣꯛꯁꯤꯒꯤ ꯃꯇꯥꯡꯗ ꯃꯅꯤꯄꯨꯔꯒꯤ CM N Biren ꯁꯤꯡꯍꯅ ꯋꯥꯔꯣꯏꯁꯤꯟ ꯄꯨꯕꯤꯔꯛꯅꯕ ꯍꯣꯠꯅꯕꯤꯌꯨ ꯍꯥꯏꯅ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯔꯥꯁꯇ꯭ꯔꯄꯇꯤ ꯗ꯭ꯔꯧꯄꯗꯤ ꯃꯨꯔꯃꯨ ꯅꯨꯃꯤꯠ ꯍꯨꯝꯅꯤꯒꯤ ꯈꯣꯡꯆꯠꯇ ꯉꯁꯤ ꯑꯁꯥꯝꯗ ꯊꯨꯡꯂꯔꯒꯅꯤ꯫ ꯃꯈꯥ ꯇꯥꯅ ME TET exam ꯄꯥꯡꯊꯣꯛꯂꯔꯣꯏ ꯍꯥꯏꯅ ꯑꯁꯥꯝ ꯂꯩꯉꯥꯛꯅ ꯂꯥꯎꯊꯣꯛꯈ꯭ꯔꯦ꯫ ꯑꯁꯥꯝꯒꯤ MBBSꯀꯤ ꯔꯤꯖꯜꯠ ꯍꯥꯏꯗꯣꯛꯈ꯭ꯔꯦ꯫ ꯃꯅꯤꯄꯨꯔꯤ ꯃꯍꯩꯔꯣꯏ 12 ꯃꯥꯏ ꯄꯥꯛꯂꯛꯈ꯭ꯔꯦ꯫ ꯃꯤꯀꯞ ꯊꯣꯛꯂꯁꯤ ꯑꯩꯈꯣꯏ ꯍꯥꯏꯕ ꯈꯣꯡꯆꯠꯀꯤ ꯃꯈꯥ ꯆꯠꯊꯔꯛꯄ ꯑꯣꯏꯅ ꯖꯤꯔꯤꯘꯥꯠꯇ ꯃꯥꯏꯐꯥꯒꯤ ꯃꯤꯐꯝ ꯄꯥꯡꯊꯣꯛꯈ꯭ꯔꯦ꯫ ꯑꯣꯖꯥ ꯌꯨꯝꯅꯥꯝ ꯔꯥꯝꯀꯨꯃꯥꯔ ꯑꯃꯗꯤ ꯒꯨꯔꯨ ꯊꯥꯅꯤꯜ ꯂꯩꯈꯤꯗꯕꯗ ꯃꯈꯥ ꯇꯥꯅ ꯑꯋꯥꯕ ꯐꯣꯡꯗꯣꯛꯅꯔꯛꯂꯤ꯫ ꯅꯦꯁꯅꯦꯜ ꯏꯟꯁꯇꯤꯇ꯭ꯌꯨꯠ ꯑꯣꯐ ꯇꯥꯏꯀꯨꯟꯗꯣ ꯑꯃꯔꯘꯥꯠ ꯀꯁꯥꯔꯒꯤ ꯁꯥꯟꯅꯔꯣꯏꯁꯤꯡꯅ ꯃꯦꯗꯜ ꯀꯌꯥꯃꯔꯨꯝ ꯐꯪꯂꯛꯈ꯭ꯔꯦ ꯑꯃꯁꯨꯡ ꯖꯤꯔꯤꯕꯥꯝ ꯉꯝꯈꯩ ꯀꯟꯕ ꯂꯨꯞꯅ ꯃꯅꯤꯄꯨꯔꯒꯤ CMꯒꯤ ꯃꯤꯠꯌꯦꯡ ꯆꯤꯡꯁꯤꯜꯂꯛꯂꯤ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫